ꯊꯥ 6ꯀꯤ ꯑꯣꯏꯕ ꯑꯦꯁꯇ꯭ꯔꯣꯂꯣꯖꯤ ꯈꯦꯜ ꯆꯪꯒꯣꯜ ꯍꯥꯏꯕ ꯑꯦꯀꯥꯗꯃꯤꯛ ꯁꯔꯇꯤꯐꯤꯀꯦꯠ ꯀꯣꯔꯁ ꯑꯁꯤ ꯍꯧꯗꯣꯛꯄꯒꯤ ꯊꯧꯔꯝ ꯍꯌꯦꯡ ꯈꯣꯡꯕꯥꯜ ꯎꯐꯣꯡ ꯌꯨꯝꯐꯝꯗ ꯂꯩꯕ ꯁꯅꯥꯃꯍꯤ ꯇꯦꯝꯄꯜ ꯕꯣꯔꯗꯇ ꯉꯁꯤ ꯄꯥꯡꯊꯣꯛꯈ꯭ꯔꯦ꯫ ꯊꯧꯔꯝ ꯑꯗꯨꯗ ꯑꯊꯣꯏꯕ ꯃꯤꯊꯨꯡꯂꯦꯟ ꯑꯣꯏꯅ ꯀꯩꯁꯥꯝ ꯍꯣꯟꯆꯥ ꯃꯉꯥꯡ, ꯕꯣꯔꯗ ꯃꯦꯝꯕꯔ LSTB, ꯃꯩꯁꯅꯥꯝ ꯁꯤꯕꯗꯠꯇ ꯂꯨꯋꯥꯡ, ꯃꯦꯝꯕꯔ ꯁꯦꯀ꯭ꯔꯦꯇꯔꯤ LSTB ꯑꯃꯁꯨꯡ ꯅꯥꯃꯣꯏꯖꯝ ꯇꯣꯝꯕ ꯃꯉꯥꯡ, ꯕꯣꯔꯗ ꯃꯦꯝꯕꯔ LSTBꯅ ꯁꯔꯨꯛ ꯌꯥꯈꯤ꯫ ꯊꯧꯔꯝ ꯑꯁꯤꯒ ꯃꯔꯤ ꯂꯩꯅꯅ ꯈꯦꯜ ꯆꯪꯒꯣꯜ ꯍꯥꯏꯕ ꯁꯣꯐꯋꯦꯌꯔ ꯑꯁꯤ ꯂꯣꯟꯆ ꯇꯧꯈꯤ꯫ ꯈꯦꯜ ꯆꯪꯒꯣꯜ ꯍꯥꯏꯔꯤꯕꯁꯤ ꯑꯍꯥꯟꯕ ꯇꯥꯡꯀꯛꯀꯤ ꯑꯄꯣꯛꯂꯣꯟ ꯏꯕ ꯑꯃꯗꯤ ꯌꯦꯡꯕꯒꯤ ꯀꯣꯔꯁꯅꯤ ꯍꯥꯏꯔꯤ꯫ ꯃꯈꯥ ꯇꯥꯔꯛꯄꯗ ꯊꯧꯔꯝ ꯑꯗꯨꯒ ꯃꯔꯤ ꯂꯩꯅꯅ ꯀꯩꯁꯥꯝ ꯏꯕꯣꯝꯆꯥ ꯃꯉꯥꯡꯅ ꯐꯣꯡꯗꯣꯔꯛꯄꯗ, ꯂꯥꯏꯅꯤꯡꯊꯧ ꯁꯅꯥꯃꯍꯤ ꯇꯦꯝꯄꯜ ꯕꯣꯔꯗꯅ ꯁꯦꯝꯒꯠꯂꯤꯕ ꯂꯣꯏꯁꯪ 10ꯅ ꯃꯤꯌꯥꯝꯒꯤ ꯊꯧꯒꯜ ꯇꯧꯕ ꯃꯇꯝꯗ ꯃꯆꯨ ꯇꯥꯅ ꯏꯃꯨꯡꯗ ꯑꯋꯥꯕ ꯄꯤꯗꯅ ꯌꯥꯝꯅ ꯆꯝꯕ, ꯄꯨꯛꯅꯤꯡ ꯄꯦꯟꯍꯟꯕ ꯉꯝꯅꯕ ꯍꯣꯠꯅꯕꯅꯤ ꯑꯃꯗꯤ ꯈꯦꯜ ꯆꯪꯒꯣꯜ ꯂꯣꯏꯁꯪ ꯑꯁꯤ ꯅꯧꯅ ꯍꯥꯡꯗꯣꯔꯛꯄ ꯑꯁꯤꯅ ꯂꯥꯏꯅꯤꯡ ꯑꯁꯤꯕꯨ ꯆꯥꯎꯈꯠꯅꯕ ꯍꯣꯠꯅꯕꯗ ꯆꯥꯎꯅ ꯃꯇꯦꯡ ꯄꯥꯡꯂꯤ꯫ ꯂꯣꯏꯁꯪ ꯑꯁꯤꯅ ꯑꯄꯣꯛꯂꯣꯟ ꯑꯁꯤ ꯏꯕ ꯃꯇꯝꯗ ꯁ꯭ꯀ꯭ꯔꯤꯞ ꯑꯍꯨꯝꯗ ꯄꯤꯅꯕ ꯍꯣꯠꯅꯔꯤ꯫ ꯈꯦꯜ ꯆꯪꯒꯣꯜ ꯇꯝꯕꯒꯤ ꯀꯣꯔꯁ ꯑꯁꯤꯗ ꯃꯤꯑꯣꯏ 32 ꯔꯣꯝꯅ ꯁꯔꯨꯛ ꯌꯥꯒꯗꯧꯔꯤ꯫ ꯃꯔꯨꯑꯣꯏꯅ ꯀꯕꯨꯏ ꯀꯥꯡꯂꯨꯞꯇꯒꯤ ꯑꯃ, IDPꯁꯤꯡꯒꯤ ꯃꯔꯛꯇꯒꯤ ꯑꯃ ꯑꯃꯁꯨꯡ ꯖꯤꯔꯤꯕꯥꯝꯗꯒꯤ ꯃꯤꯑꯣꯏ ꯑꯍꯨꯝꯅ ꯀꯣꯔꯁ ꯑꯁꯤꯗ ꯁꯔꯨꯛ ꯌꯥꯒꯗꯧꯔꯤ ꯍꯥꯏꯅ ꯐꯣꯡꯗꯣꯔꯛꯂꯤ꯫ ꯑꯩꯈꯣꯏ ꯕꯣꯔꯗ ꯃꯦꯝꯕꯔꯗꯤ ꯔꯟꯅꯔꯒꯨꯝꯕꯅꯤ, ꯆꯦꯟ ꯆꯣꯡꯅꯕ ꯂꯩꯕ ꯑꯗꯨꯒꯨꯝꯂꯕ, ꯑꯩꯈꯣꯏꯒꯤ ꯂꯥꯏꯁꯪꯁꯤ ꯉꯥꯛ ꯁꯦꯟꯅꯕ ꯂꯩꯖꯕ ꯑꯗꯨꯒꯨꯝꯂꯕ ꯑꯩꯈꯣꯏꯒꯤ ꯏꯆꯝ ꯆꯝꯕ ꯉꯥꯏꯍꯥꯛꯇꯪꯒꯤ ꯃꯇꯝ ꯈꯔꯒꯤ ꯊꯧꯃꯤꯅꯤ ꯍꯥꯏꯕ ꯇꯥꯏ꯫ ꯑꯗꯨꯕꯨ ꯂꯥꯏꯅꯤꯡꯁꯤꯒꯤ ꯑꯣꯏꯕ ꯌꯥꯡꯂꯦꯟ ꯁꯔꯨ, ꯃꯁꯤꯒꯤ ꯊꯋꯥꯏ ꯍꯥꯞꯄꯤꯕ ꯍꯥꯏꯔꯒꯗꯤ ꯑꯩꯈꯣꯏꯒꯤ ꯁꯅꯥꯃꯍꯤ ꯂꯥꯏꯅꯤꯡꯁꯤ ꯆꯥꯎꯈꯠꯅꯕ ꯍꯣꯠꯅꯕꯗ ꯃꯊꯧ ꯇꯥꯕ ꯂꯣꯏꯁꯪ, ꯑꯩꯈꯣꯏꯅ ꯃꯊꯧꯁꯤꯃꯗꯤ ꯃꯊꯧ ꯇꯥꯏ ꯍꯥꯏꯅ ꯈꯜꯂꯀꯥꯟꯗ ꯁꯦꯝꯒꯠꯆꯔꯤꯕ ꯂꯣꯏꯁꯪ 10, ꯑꯃꯥꯏꯕ ꯂꯣꯏꯁꯪ, ꯑꯃꯥꯏꯕꯤ ꯂꯣꯏꯁꯪ, ꯑꯩꯈꯣꯏꯒꯤ ꯎꯃꯪ ꯂꯥꯏ ꯂꯣꯏꯁꯪ, ꯄꯦꯅꯥ ꯂꯣꯏꯁꯪ, ꯋꯥꯔꯤ ꯂꯤꯕ ꯂꯣꯏꯁꯪ, ꯈꯦꯟꯆꯝꯕ ꯂꯣꯏꯁꯪ, ꯀꯕꯨꯏ ꯁꯅꯥꯃꯍꯤ ꯆꯠꯄꯁꯤꯡꯒꯤ ꯂꯣꯏꯁꯪ, ꯑꯗꯨꯃꯥꯏꯅ ꯇꯧꯗꯅ ꯑꯩꯈꯣꯏꯅ ꯁꯦꯝꯒꯠꯂꯛꯏꯕ ꯂꯣꯏꯁꯪ 10ꯁꯦ, ꯃꯁꯤꯒꯤꯁꯤꯡꯁꯦ ꯑꯩꯈꯣꯏꯅ ꯃꯤꯌꯥꯝꯗ ꯃꯗꯨꯒꯤ ꯊꯧ ꯄꯥꯡꯕ ꯃꯇꯝꯗ ꯑꯩꯈꯣꯏꯒꯤ ꯌꯥꯝꯅ ꯑꯩꯈꯣꯏꯒꯤ ꯀꯩ ꯍꯥꯏꯇꯥꯔꯦ, ꯅꯣꯞꯇꯅ ꯃꯤꯒꯤ ꯊꯃꯣꯏ ꯄꯨꯛꯅꯤꯡ ꯄꯦꯜꯍꯟꯕ ꯉꯝꯒꯗꯕ ꯃꯑꯣꯡꯗ ꯑꯩꯈꯣꯏꯒꯤ ꯃꯥꯏꯕ ꯃꯥꯏꯕꯤ ꯄꯦꯅꯥꯁꯤꯡ ꯃꯌꯥꯝꯁꯤ ꯑꯩꯈꯣꯏꯅ ꯃꯗꯨꯒꯤ ꯑꯩꯈꯣꯏꯒꯤ ꯀ꯭ꯂꯥꯁ ꯇꯧꯕ, ꯃꯗꯨꯒꯤ ꯍꯦꯟꯅ ꯍꯩꯊꯣꯏ ꯁꯤꯡꯊꯣꯏꯅꯕ ꯑꯩꯈꯣꯏꯒꯤ ꯔꯤꯆꯨꯋꯦꯜꯒꯤ ꯑꯣꯏꯕ ꯄꯔꯐꯣꯔꯃꯦꯟꯁꯁꯦ ꯃꯤ ꯏꯃꯨꯡꯗꯨꯗ ꯌꯥꯝꯅ ꯋꯥꯕ ꯄꯤꯗꯕ, ꯂꯣꯏꯅꯅ ꯑꯩꯈꯣꯏꯒꯤ ꯌꯥꯝꯅ ꯆꯝꯕ ꯃꯑꯣꯡꯗ ꯈ꯭ꯋꯥꯏꯗꯒꯤ ꯄꯨꯛꯅꯤꯡ ꯃꯀꯥ ꯂꯥꯝꯅ ꯄꯥꯡꯊꯣꯛꯄ ꯌꯥꯅꯕ ꯔꯤꯆꯨꯋꯦꯜꯒꯤ ꯂꯥꯏꯟꯁꯤꯗ ꯑꯩꯈꯣꯏꯅ ꯆꯪꯁꯤꯟꯖꯕ ꯑꯅꯤꯁꯨꯕ ꯁ꯭ꯇꯦꯞ ꯑꯃ꯫